ꯃꯤꯜꯀꯤꯅ, "ꯆꯅꯨ ꯆꯦꯟꯈ꯭ꯔꯒ ꯀꯩꯗꯧꯔꯒꯦ?" ꯖꯣꯟꯅ, "ꯆꯦꯃꯦ, ꯑꯩꯈꯣꯏ ꯀꯣꯞ ꯋꯥꯔꯗꯤ ꯂꯣꯏꯅ ꯑꯋꯥꯐꯝꯗ ꯇꯥꯔꯅꯤ꯫ ꯀꯃꯥꯏ ꯇꯧꯁꯤꯒꯦ? ꯑꯕꯦꯝꯗꯨ ꯀꯤꯗꯅꯦꯞ ꯇꯧꯔꯨꯔꯒꯦ?" "ꯀꯩꯅꯣ ꯖꯣꯟ? ꯅꯨꯄꯤꯕꯨ ꯃꯁꯥꯅ ꯌꯥꯗꯅ ꯐꯥꯕ ꯍꯧꯅꯗꯦ꯫ ꯃꯗꯣ ꯂꯩꯕꯥꯛ ꯃꯆꯥ ꯇꯥꯗꯕ ꯀꯧꯏ꯫ ꯑꯩꯈꯣꯏ ꯈꯤꯇꯪꯒꯤ ꯈꯟꯕ ꯌꯥꯗꯦ꯫ ꯃꯤ ꯅꯨꯄꯤꯗꯨꯒꯤꯁꯨ ꯑꯄꯥꯝ ꯄꯥꯝꯗ ꯂꯩꯖꯔꯝꯅꯤ꯫ ꯑꯩꯈꯣꯏ ꯀꯣꯞꯅ ꯋꯥꯔꯤꯕꯁꯦ ꯃꯥꯅ ꯅꯨꯡꯁꯤꯖꯔꯤꯕ ꯅꯨꯄꯤꯗꯣ ꯑꯇꯩꯅ ꯅꯨꯡꯁꯤꯔꯝꯂꯗꯤ ꯅꯨꯄꯥ ꯊꯣꯛꯄ ꯆꯥꯡꯌꯦꯡ ꯇꯧꯅꯗꯧꯅꯤ꯫ ꯑꯗꯨꯕꯨ ꯔꯣꯖꯔ ꯑꯣꯏꯔꯝꯕꯁꯤꯗ ꯃꯍꯥꯛꯀꯤ ꯅꯨꯡꯁꯤꯕꯗꯣ ꯀꯠꯊꯣꯛꯄꯅꯤ꯫ ꯌꯥꯔꯦ, ꯑꯩꯈꯣꯏ ꯀꯣꯞꯀꯤ ꯑꯌꯥꯕ ꯌꯥꯎꯗꯅ ꯍꯩꯄꯥ ꯁꯥꯔꯣꯏꯁꯤ꯫ ꯂꯥꯟꯖꯥꯎ ꯊꯣꯛꯄ ꯀꯤꯗ꯭ꯔꯣ?" "ꯋꯥꯔꯗꯤ ꯂꯩꯔꯦ ꯀꯩꯅꯣ꯫ ꯑꯩꯅ ꯔꯣꯖꯔꯗ ꯍꯥꯏꯗꯣꯛꯈ꯭ꯔꯦ꯫" "ꯑꯁ, ꯖꯣꯟ, ꯅꯪꯁꯤꯗꯤ ꯃꯤꯍꯨꯜ ꯈꯪꯉꯤ ꯅꯠꯇ꯭ꯔꯣ?" "ꯍꯣꯏ, ꯈꯪꯉꯤ꯫ ꯑꯗꯨ ꯑꯣꯏꯔꯁꯨ ꯏ ꯃꯔꯤꯗꯤ ꯍꯦꯟꯕ ꯂꯩꯇꯦ꯫ ꯔꯣꯖꯔ ꯃꯇꯣꯝꯇꯅꯤ꯫ ꯑꯩꯈꯣꯏ ꯀꯣꯞꯀ ꯂꯝꯕꯥ ꯄꯥꯕ ꯌꯥꯝ ꯊꯤꯅ ꯅꯣꯞꯀꯅꯤ꯫" "ꯍꯩꯃꯥ, ꯕꯦꯠ ꯌꯥꯝ ꯃꯥꯜꯂꯦ꯫" "ꯃꯇꯥꯡ ꯃꯇꯥꯡꯅꯅꯦ꯫ ꯀꯣꯞ ꯋꯥꯕꯗꯩ ꯎꯔꯦꯗꯅ ꯃꯊꯪ ꯃꯊꯪ ꯑꯋꯥꯕ ꯇꯥꯔꯛꯏꯁꯦ꯫ ꯅꯪ ꯑꯩꯈꯣꯏꯁꯨ ꯌꯥꯎꯔꯛꯑꯣꯏ ꯍꯥꯏꯅꯤꯡꯉꯥꯏ ꯂꯩꯇꯦ꯫ ꯆꯦꯛꯁꯤꯜꯂꯣ꯫ ꯑꯗꯨꯅ ꯑꯩꯈꯣꯏ ꯀꯣꯞ ꯋꯥꯍꯟꯕ ꯌꯥꯗꯦ꯫ ꯋꯥꯍꯟꯗꯅꯕ ꯍꯣꯠꯅꯕꯗ ꯕꯦꯠꯀꯤ ꯀꯦꯔꯦꯛꯇꯔꯁꯨ ꯑꯣꯏꯔꯛꯄ ꯇꯥꯕꯅꯤ꯫" "ꯑꯩ ꯌꯥꯝ ꯀꯤꯖꯩꯀꯣ ꯖꯣꯟ꯫ ꯅꯪ ꯁꯣꯏꯗꯅ ꯇꯣꯏꯔꯅꯤ ꯀꯣꯞꯀꯤ ꯈꯨꯠꯇ꯫ ꯔꯣꯖꯔꯗꯤ ꯀꯣꯞꯀꯤ ꯊꯋꯥꯏꯅꯤ꯫" "ꯑꯣꯏꯅꯤꯡꯕ ꯑꯣꯏꯖꯧ, ꯃꯋꯥ ꯂꯧꯗꯦ꯫ ꯁ꯭ꯋꯤꯇꯤꯁꯨ ꯔꯣꯖꯔ ꯄꯥꯝꯕꯅꯤ꯫ ꯁ꯭ꯋꯤꯇꯤ ꯃꯥꯏꯅ ꯀꯣꯏꯅꯖꯅꯤ꯫" "ꯀꯌꯥꯗ ꯍꯩꯁꯤꯡꯉꯤꯅꯣ? ꯅꯪ ꯂꯣꯏ ꯁꯤꯜꯂꯨꯍꯦ꯫" "ꯁꯤꯟꯗꯣꯏꯅꯤ꯫" ꯁꯣꯝꯗꯅ ꯕꯦꯝ ꯒ꯭ꯌꯥꯟ ꯂꯥꯛꯄꯗꯩ ꯔꯨꯝ ꯑꯃꯗ ꯊꯝꯃꯤ꯫ ꯇꯣꯟꯅ, "ꯆꯦ, ꯀꯩꯅꯣ ꯅꯪ ꯇꯧꯔꯤꯁꯤꯕꯣ?" "ꯀꯣ, ꯃꯃꯥꯗ ꯄꯥꯎ ꯑꯝꯇ ꯐꯥꯎꯈꯣ꯫ ꯄꯥꯈꯠꯄꯗ ꯂꯣꯏꯔꯝꯃꯅꯤ꯫" ꯔꯤꯇꯥꯅ, "ꯍꯥꯏ ꯍꯥꯏ, ꯑꯝꯇ ꯍꯥꯏꯈꯣ, ꯀꯩꯁꯨ ꯇꯧꯗ꯭ꯔꯦꯅ꯫" ꯖꯦꯀꯣꯕꯅ, "ꯍꯣꯏ, ꯗꯥ, ꯐꯣꯟ ꯄꯤꯔꯛꯑꯣ꯫" ꯂꯤꯅ, "ꯅꯪꯒꯤꯗꯤ?" "ꯌꯨꯝꯗ ꯂꯩꯍꯧꯔꯤ꯫" ꯇꯣꯟꯅ, "ꯀꯩꯅꯣ ꯉꯁꯥꯏ ꯔꯣꯖꯔ ꯍꯣꯏꯗ ꯆꯠꯄꯗ ꯄꯨꯔꯛꯇꯥꯏꯅꯦ ꯅꯪꯕꯣ?" ꯖꯦꯀꯣꯕꯅ, "ꯑꯗꯨꯅ ꯐꯣꯟ ꯑꯃꯅꯦ, ꯀꯅꯥꯝꯇ ꯈꯪꯗꯕ꯫ ꯒꯦꯝ ꯁꯥꯟꯅꯕꯩ ꯄꯥꯏꯕꯅꯦ꯫" ꯇꯣꯟꯅ, "ꯍꯨꯝ꯫" ꯂꯤꯅ ꯑꯣꯏꯅ ꯃꯌꯨꯝꯗ ꯐꯣꯟ ꯇꯧꯔꯛꯏ꯫ ꯁꯨꯅꯤꯇꯥꯅ, "ꯑꯆꯧꯕ, ꯃꯃꯥ, ꯆꯦꯕꯦꯝ ꯀꯩꯁꯨ ꯇꯧꯗ꯭ꯔꯦ꯫ ꯒ꯭ꯌꯥꯟ ꯇꯥꯔꯕꯣ?" "ꯎꯝ꯫" "ꯏꯁ, "ꯐꯔꯦ, ꯐꯔꯦ꯫ ꯀꯅꯥ ꯀꯅꯥ ꯂꯩꯗꯣꯏꯅꯣ?" "ꯀꯣꯞꯀ ꯆꯦꯇꯣꯟꯒ ꯂꯩꯖꯔꯅꯤ꯫" "ꯍꯣꯏ, ꯍꯣꯏ, ꯍꯣꯏ꯫ ꯊꯝꯃꯒꯦꯀꯣ, ꯃꯥ꯫" ꯁꯣꯝꯗꯅ ꯔꯣꯖꯔ ꯃꯁꯥꯗꯨ ꯃꯪꯗꯨꯅ ꯇꯔꯪ ꯑꯃꯗ ꯂꯩꯈ꯭ꯔꯦ꯫ "ꯚꯥꯏ, ꯑꯩ ꯅꯪꯕꯨ ꯋꯥꯔꯧꯗꯕ ꯉꯝꯗꯦ꯫ ꯌꯥꯝ ꯊꯤꯅ ꯋꯥꯔꯧꯏ꯫ ꯑꯕꯦꯝꯗꯩ ꯑꯩꯅ ꯍꯦꯜꯂꯦ ꯈꯜꯂꯤꯕ ꯑꯗꯨꯅ ꯑꯩꯁꯨ ꯑꯕꯦꯝꯗꯩ ꯅꯪꯅ ꯍꯦꯜꯂꯦ, ꯚꯥꯏ꯫ ꯃꯗꯨ ꯅꯪ ꯈꯪꯗ꯭ꯔꯤꯕ ꯀꯩꯒꯤꯅꯣ? ꯑꯩ ꯀꯩꯗꯧ ꯍꯥꯏꯕꯅꯣ, ꯚꯥꯏ? ꯑꯩ ꯌꯥꯝꯅ ꯋꯥꯔꯦ꯫" "ꯅꯠꯇꯦ, ꯖꯦꯀꯣꯕ ꯋꯥꯔꯗꯤ ꯂꯣꯏꯅ ꯇꯨꯝꯂꯅꯤ꯫ ꯑꯩ ꯗꯥ ꯔꯣꯕꯔꯠ ꯍꯣꯏꯗ ꯆꯠꯂꯨꯒꯦ꯫" ꯔꯣꯖꯔ ꯒ꯭ꯌꯥꯟ ꯃꯦꯟ ꯇꯥꯗꯒꯩ ꯐꯃꯨꯡꯗꯩ ꯐꯠ ꯀꯨꯝꯊꯔꯒ ꯅꯨꯡꯗꯥꯡꯗꯨꯗ ꯄ꯭ꯔꯞ ꯄ꯭ꯔꯞ ꯊꯣꯔꯛꯏ꯫ ꯃꯦꯔꯤ ꯇꯥꯔꯗꯨꯅ ꯃꯥꯁꯨ ꯃꯆꯥꯒꯤ ꯇꯨꯡ ꯏꯟꯅꯔꯛꯏ꯫ ꯔꯣꯖꯔꯅ, "ꯒꯦꯠ ꯍꯥꯡꯉꯨ꯫" ꯁꯦꯀ꯭ꯌꯨꯔꯤꯇꯤꯅ, "ꯔꯣꯖꯔ, ꯀꯥꯏꯗꯅꯣ?" ꯔꯣꯖꯔ ꯁꯪꯒꯠꯇꯨꯅ, "ꯍꯥꯡꯉꯨꯗꯤ ꯀꯣꯛ ꯍꯥꯡꯉꯨ!" ꯃꯦꯔꯤꯅ, "ꯁꯅꯥ, ꯀꯩꯗꯧꯔꯒꯦ?" "ꯑꯩ ꯗꯥ ꯔꯣꯕꯔꯠ ꯍꯣꯏꯗ ꯆꯠꯂꯨꯒꯦ꯫" "ꯀꯩꯗꯧꯕꯅꯣ ꯅꯨꯡꯗꯥꯡꯁꯤꯗ?" "ꯑꯁ, ꯃꯣꯝ, ꯃꯔꯝ ꯂꯩꯕꯩꯅꯦ꯫" ꯑꯗꯨ ꯍꯥꯏꯔꯝꯂꯒ ꯀꯟꯅ ꯆꯦꯟꯈ꯭ꯔꯦ꯫ ꯃꯦꯔꯤꯁꯨ ꯁꯦꯀ꯭ꯌꯨꯔꯤꯇꯤꯁꯨ ꯇꯥꯟꯅꯔꯛꯏ꯫ ꯔꯣꯕꯔꯠ ꯍꯣꯏ ꯒꯦꯠ ꯊꯤꯜꯂꯗꯨꯅ, "ꯗꯥ ꯔꯣꯕꯔꯠ! ꯗꯥ ꯔꯣꯕꯔꯠ!" ꯃꯃꯥ ꯊꯣꯔꯛꯏ ꯃꯅꯨꯡꯗꯩ꯫ "ꯀꯅꯥꯅꯣ?" "ꯅꯦꯅꯦ, ꯑꯩ ꯔꯣꯖꯔꯅꯦ꯫" ꯒꯦꯠꯇꯨ ꯍꯥꯡꯗꯣꯔꯛꯏ꯫ "ꯍꯩꯃꯥ, ꯏꯕꯨꯡꯉꯣ ꯔꯣꯖꯔ, ꯅꯨꯡꯗꯥꯡꯁꯤꯗ ꯀꯩꯗꯧꯔꯒꯦ?" ꯔꯣꯖꯔ ꯃꯄꯤ ꯏꯔꯥ ꯆꯦꯜꯂꯛꯏ꯫ "ꯗꯥ ꯔꯣꯕꯔꯠ ꯂꯩꯕ꯭ꯔꯣ, ꯅꯦꯅꯦ?" ꯃꯃꯥꯗꯨꯅ, "ꯅꯨꯄꯤ ꯆꯦꯜꯂꯅꯤ ꯍꯥꯏꯔꯝꯃꯤ꯫ ꯃꯃꯥꯟꯅꯕ ꯀꯅꯥꯒꯤꯗ ꯊꯩꯕꯅꯣ ꯈꯪꯗꯦꯅꯦ꯫" ꯔꯣꯖꯔ ꯃꯄꯤ ꯇꯥꯔꯛꯏ꯫ "ꯀꯩꯒꯤꯅꯣ, ꯅꯦꯅꯦ? ꯂꯧꯕꯤꯔꯣꯏꯗꯕ ꯑꯣꯏꯔꯕꯗꯤ ꯅꯨꯡꯁꯤꯕ ꯇꯝꯕꯤꯔꯝꯂꯤꯕ?" ꯃꯃꯥꯗꯨꯅ, "ꯔꯣꯖꯔ, ꯏꯆꯥꯅ ꯍꯥꯏꯁꯦ ꯅꯦꯅꯦ ꯒ꯭ꯌꯥꯟ ꯇꯥꯗ꯭ꯔꯦꯅꯦ꯫" "ꯅꯦꯅꯦ, ꯑꯩꯒꯤ ꯕꯦꯁ ꯐ꯭ꯔꯦꯟ ꯖꯦꯀꯣꯕꯀꯤ ꯃꯆꯦ ꯑꯩꯒꯤꯁꯨ ꯆꯦꯕꯦꯝꯒ ꯀꯨꯏꯔꯕꯅꯦ ꯈꯪꯅꯕ꯫ ꯆꯦꯕꯦꯝꯗꯣ ꯒꯨꯂꯤ ꯇꯞꯇꯥꯏ ꯆꯥꯔꯒ ꯃꯇꯣꯝꯇ ꯁꯤꯖꯅꯕ ꯍꯣꯠꯅꯔꯝꯃꯦ꯫" "ꯀꯩꯅꯣ ꯍꯥꯏꯁꯤꯕꯣ? ꯅꯠꯇꯦ, ꯅꯨꯄꯤꯗꯨ ꯕꯦꯝ ꯅꯠꯇ꯭ꯔꯣ?" "ꯆꯦꯕꯦꯝꯗꯤ ꯍꯣꯁꯄꯤꯇꯥꯜꯗ ꯄꯨꯈꯠꯈ꯭ꯔꯦ꯫" "ꯏꯁ, ꯀꯅꯥꯏ ꯃꯆꯥꯅꯣ ꯃꯥꯅ ꯆꯦꯜꯂꯤꯁꯤꯕꯣ? ꯑꯩꯗꯤ ꯃꯥꯡꯖꯔꯦꯗꯅ꯫" "ꯏꯃꯥꯒꯤ ꯑꯆꯧꯕ, ꯀꯔꯤꯅꯣ ꯇꯥꯔꯤ ꯄꯥꯎꯁꯤꯕꯣ? ꯑꯩꯗꯤ ꯏꯃꯥ ꯐꯪꯗꯧꯔꯦꯅ ꯍꯔꯥꯎꯔꯨꯔꯒ꯫ ꯑꯩ ꯐꯣꯟ ꯇꯧꯒꯦ꯫ ꯑꯩꯅ ꯄꯥꯝꯗꯕ ꯅꯨꯄꯤꯒ ꯄꯨꯁꯤꯜꯂꯛꯄ ꯌꯥꯔꯣꯏ꯫ ꯍꯩ, ꯂꯥꯏꯖꯥ, ꯐꯣꯟ ꯄꯨꯊꯣꯔꯛꯑꯣ꯫" ꯂꯥꯏꯖꯥ ꯇꯥꯔꯗꯨꯅ ꯐꯣꯟ ꯄꯨꯊꯣꯔꯛꯏ꯫ "ꯏꯃꯥ, ꯁꯦ꯫" ꯐꯣꯟ ꯇꯧꯏ꯫ ꯔꯣꯕꯔꯠꯅ, "ꯏꯃꯥ, ꯀꯩꯗꯧꯔꯦ?" ꯅꯨꯄꯤꯗꯨ ꯀꯅꯥꯅꯣ? ꯀꯩꯒꯤꯅꯣ? ꯕꯦꯝ ꯍꯥꯏꯔꯤꯕ ꯅꯨꯄꯤꯗꯨ ꯅꯠꯇ꯭ꯔꯕꯗꯤ ꯌꯨꯝꯁꯤꯗ ꯄꯨꯁꯤꯜꯂꯛꯄ ꯌꯥꯔꯣꯏ꯫ ꯏꯃꯥ ꯁꯤꯈ꯭ꯔꯦꯅ ꯈꯜꯂꯨ꯫ ꯑꯗꯨꯛ ꯐꯕ ꯅꯨꯄꯤꯗꯨ ꯃꯤꯔꯥꯏꯔꯒ ꯀꯔꯝꯕ ꯅꯨꯄꯤꯅꯣ ꯅꯪꯅ ꯆꯦꯜꯂꯤꯗꯨꯕꯣ? ꯏꯃꯥ, ꯅꯆꯥꯁꯨ ꯕꯦꯝꯕꯨ ꯊꯃꯣꯏ ꯁꯦꯡꯅ ꯅꯨꯡꯁꯤ꯫ ꯇꯣꯛꯅꯔꯁꯤꯅ ꯃꯆꯤꯟꯃꯛꯅ ꯍꯥꯏꯔꯛꯄꯅꯤ꯫ ꯑꯇꯣꯞꯄ ꯈꯪꯅꯕ ꯂꯩꯔꯦꯅ꯫ ꯑꯩꯁꯦ ꯃꯈꯣꯏ ꯃꯃꯥ ꯍꯣꯏꯅ ꯄꯥꯝꯗꯦ ꯍꯥꯏ꯫ ꯏꯃꯥ, ꯑꯩꯈꯣꯏꯗꯤ ꯂꯥꯏꯔꯕꯅꯤ꯫ ꯃꯈꯣꯏꯒ ꯂꯝꯕꯥ ꯄꯥꯕꯗ ꯅꯣꯛꯀꯅꯤ꯫ ꯑꯗꯨꯅ ꯑꯩꯁꯨ ꯁꯥꯎꯅꯤꯡꯗꯅ ꯃꯈꯣꯏ ꯑꯗꯥꯏꯗꯩ ꯆꯅꯨ ꯀꯧꯕ ꯅꯨꯄꯤ ꯃꯆꯥ ꯑꯃꯒ ꯆꯦꯟꯕꯅꯤ꯫ ꯍꯧꯖꯤꯛꯇꯤ ꯆꯅꯨꯕꯨ ꯅꯨꯡꯁꯤꯕꯤꯌꯨ, ꯑꯩꯒꯤ ꯑꯣꯏꯔꯕꯅꯤ꯫ ꯃꯃꯥꯗꯨ ꯃꯈꯥ ꯇꯥꯕ ꯉꯝꯗ꯭ꯔꯦ꯫ ꯐꯔꯦ, ꯐꯔꯦ, ꯊꯝꯃꯣ꯫ ꯐꯣꯟ ꯊꯝꯈ꯭ꯔꯦ꯫ ꯃꯃꯥꯗꯨꯅ ꯋꯥꯔꯤꯗꯨ ꯔꯣꯖꯔꯗ ꯇꯝꯃꯤ꯫ ꯃꯦꯔꯤꯁꯨ ꯁꯦꯀ꯭ꯌꯨꯔꯤꯇꯤꯗꯨꯁꯨ ꯂꯣꯏꯅ ꯇꯥꯔꯤ꯫ ꯔꯣꯖꯔꯅ, "ꯃꯗꯨ ꯑꯣꯏꯊꯣꯛꯇꯕꯅꯤꯅꯦ꯫ ꯑꯩꯒꯤ ꯐ꯭ꯔꯦꯟꯒꯤ ꯃꯃꯥ ꯃꯄꯥ ꯑꯗꯨꯝꯕ ꯃꯤꯗꯥ ꯅꯠꯇꯦ꯫ ꯃꯤꯕꯨ ꯆꯞ ꯃꯥꯟꯅꯅ ꯌꯦꯡꯕꯅꯤ꯫ ꯅꯣꯏꯅ ꯈꯜꯂꯤꯕꯗꯨ ꯂꯥꯜꯂꯦ꯫" ꯑꯗꯨ ꯍꯥꯏꯔꯒ ꯔꯣꯖꯔ ꯃꯈꯥꯗ ꯐꯝꯊꯔꯒ ꯀꯞꯄꯤ꯫ ꯃꯦꯔꯤꯅ, "ꯁꯅꯥ, ꯁꯦ, ꯍꯧꯒꯠꯂꯨ꯫ ꯅꯪꯅ ꯅꯪꯒꯤ ꯐ꯭ꯔꯦꯟ ꯅꯨꯡꯁꯤꯕꯁꯦ ꯎꯕꯗ ꯏꯃꯥ ꯄꯦꯜꯂꯦ꯫" ꯔꯣꯖꯔꯅ, "ꯃꯃꯥ, ꯑꯩꯒꯤ ꯕꯦꯁ ꯐ꯭ꯔꯦꯟ ꯖꯦꯀꯣꯕ ꯌꯥꯝꯅ ꯐꯩꯀꯣ, ꯐꯦꯃꯤꯂꯤꯁꯨ ꯌꯥꯝ ꯐꯩꯀꯣ꯫" ꯃꯦꯔꯤꯁꯨ ꯀꯞꯄꯤ꯫ "ꯐꯩꯌꯦ꯫ ꯑꯗꯨ ꯃꯈꯣꯏꯅ ꯈꯪꯕꯤꯗ꯭ꯔꯦ ꯃꯃꯥ꯫ ꯅꯦꯅꯦ, ꯑꯩ ꯗꯥ ꯔꯣꯕꯔꯠꯄꯨ ꯌꯥꯝꯅ ꯋꯥꯔꯧꯋꯦ꯫" ꯃꯃꯥꯗꯨꯁꯨ ꯃꯆꯥꯅ ꯍꯦꯟꯕꯅꯤꯅ ꯃꯈꯥ ꯇꯥꯔꯨꯗ꯭ꯔꯦ꯫ ꯔꯣꯖꯔꯅ, "ꯅꯣꯏꯅ ꯃꯔꯝ ꯈꯪꯂꯔꯣꯏ꯫ ꯑꯩꯗꯤ ꯂꯣꯏꯅ ꯈꯪꯉꯤ꯫ ꯆꯦ ꯕꯦꯝꯁꯨ ꯗꯥ ꯔꯣꯕꯔꯠꯄꯨ ꯌꯥꯝ ꯅꯨꯡꯁꯤꯖꯕꯅꯤ꯫ ꯑꯗꯨꯕꯨ ꯃꯇꯥꯡꯅ ꯅꯨꯡꯁꯤꯗꯕ ꯁꯥꯕꯅꯤ꯫ ꯏꯃꯥꯒꯤ ꯁꯅꯥ, ꯂꯥꯎ, ꯌꯨꯝ ꯆꯠꯂꯁꯤ꯫" ꯔꯣꯖꯔ ꯄꯦꯟꯅ ꯀꯞꯆꯩ꯫ "ꯚꯥꯏ, ꯅꯪ ꯄꯦꯜꯂꯕ꯭ꯔꯥ? ꯊꯃꯣꯏ ꯑꯗꯨꯛ ꯀꯜꯂꯤꯕ ꯀꯩꯒꯤꯅꯣ? ꯅꯪꯅ ꯋꯥꯕꯗ ꯃꯈꯣꯏꯕꯨꯁꯨ ꯄꯨꯂꯞ ꯆꯩꯅꯥ ꯐꯪꯍꯜꯂꯤꯕ ꯀꯩꯒꯤꯅꯣ? ꯃꯌꯥꯝꯗꯩ ꯑꯩꯅ ꯍꯦꯟꯅ ꯆꯩꯅꯥꯁꯦ ꯈꯥꯡꯕ ꯋꯥꯏꯌꯦ꯫ ꯅꯪ ꯄꯦꯜꯂꯕ꯭ꯔꯣ?" ꯁꯦꯀ꯭ꯌꯨꯔꯤꯇꯤꯒ ꯃꯃꯥꯒꯅ ꯔꯣꯖꯔꯕꯨ ꯅꯥꯀꯟ ꯅꯥꯀꯟ ꯁꯝꯂꯒ ꯃꯌꯨꯝꯗ ꯄꯨꯈ꯭ꯔꯦ꯫ ꯂꯥꯏꯖꯅ, "ꯏꯃꯥ, ꯑꯩꯈꯣꯏ ꯇꯥꯃꯣꯁꯦ ꯉꯥꯎꯔꯖꯥꯠꯂꯣ? ꯑꯩꯗꯤ ꯆꯦꯕꯦꯝ ꯑꯣꯏꯔꯕꯣꯏ ꯅꯤꯡꯉꯦ꯫ ꯑꯩꯗꯤ ꯂꯨꯍꯣꯡꯕꯒ ꯌꯥꯎꯔꯣꯏꯀꯣ, ꯀꯩꯝ ꯍꯥꯏꯔꯛꯀꯅꯨ꯫ ꯖꯣꯟꯗ ꯉꯁꯥꯏ ꯑꯩꯈꯣꯏ ꯏꯅꯝꯃ ꯂꯥꯛꯂꯅꯤ ꯍꯥꯏꯔꯨꯔꯤꯁꯤꯗꯤ ꯖꯣꯟ ꯀꯩ ꯑꯣꯏꯔꯝꯒꯅꯤ? ꯅꯣꯏ ꯍꯥꯛꯇꯛꯇ ꯑꯩꯁꯦ ꯖꯣꯟ ꯀꯥꯏꯅꯔꯗꯤ ꯑꯩꯗꯤ ꯀꯞꯅꯤꯡꯉꯦ ꯅꯣꯏꯁꯦ꯫" "ꯍꯩꯃꯥ, ꯀꯩꯅꯣ ꯃꯈꯥꯗꯒ ꯐꯝꯃꯤꯁꯤꯕꯣ? ꯅꯠꯇꯦ, ꯅꯪꯅ ꯀꯩ ꯃꯇꯥꯡꯒꯤꯅꯣ?" "ꯀꯩꯅꯣ, ꯑꯩꯒ ꯈꯪꯅꯖꯕ ꯅꯨꯄꯥꯗꯣ ꯆꯦꯕꯦꯝ ꯍꯣꯏ ꯕꯥꯆꯧꯒꯤ ꯃꯆꯥꯅꯤ꯫ ꯑꯩꯈꯣꯏ ꯇꯥꯃꯣꯅ ꯆꯦꯕꯦꯝ ꯂꯧꯕꯤꯗ꯭ꯔꯕꯅꯤꯅ ꯖꯣꯟꯅꯁꯨ ꯑꯩ ꯂꯧꯕꯤꯔꯔꯣꯏꯌꯦ꯫ ꯑꯩꯇ ꯁꯤꯖꯅꯤꯡꯉꯤ꯫ ꯍꯩꯃꯥ, ꯀꯩ ꯃꯆꯥꯁꯤꯡꯅꯣ ꯃꯈꯣꯏꯁꯤꯕꯣ?" ꯁꯣꯝꯗꯅ ꯖꯣꯟꯅ, "ꯉꯁꯥꯏ ꯂꯥꯏꯖꯥꯅ ꯍꯥꯏꯔꯛꯄꯗꯣ ꯏꯅꯝꯃ ꯆꯦꯜꯂꯛꯑꯦ ꯍꯥꯏꯕꯅꯦ꯫ ꯑꯩꯁꯨ ꯆꯦꯕꯦꯝ ꯑꯣꯏꯔꯕꯣꯏ ꯅꯤꯡꯉꯤ꯫ ꯑꯗꯨꯗꯩ ꯃꯈꯥ ꯇꯥꯖꯗ꯭ꯔꯦ꯫ ꯑꯩꯈꯣꯏꯅꯤ ꯑꯗꯨꯝ ꯋꯥꯔꯤ ꯁꯥꯟꯅꯔꯤ, ꯃꯈꯣꯏꯒꯤ ꯋꯥꯔꯤ ꯁꯥꯟꯅꯗ꯭ꯔꯦ꯫" ꯃꯤꯂꯤꯁꯨ ꯖꯦꯀꯣꯕ ꯀꯥꯗ ꯆꯪꯂꯛꯏ꯫ ꯃꯤꯂꯤꯅ, "ꯇꯨꯀꯠꯆꯩꯍꯦ ꯌꯥꯝꯅ, ꯄꯨꯔꯥ ꯀꯩꯅꯣꯅꯦ ꯃꯤ꯫ ꯁꯤꯡꯖꯃꯩꯗꯩ SI Robert ꯀꯧꯋꯦ ꯍꯥꯏ ꯆꯅꯨꯅ ꯆꯦꯜꯂꯤꯗꯣ꯫ ꯃꯥ ꯊꯑꯣꯏꯅ ꯁꯤꯡꯅꯕꯅꯤ, ꯃꯋꯥ ꯐꯪꯗꯕꯤ ꯑꯣꯛꯇꯕꯤꯗꯣ ꯑꯩꯈꯣꯏ ꯆꯦꯕꯦꯝꯒ ꯀꯣꯏꯅꯩ ꯈꯪꯂꯤꯕꯅꯤ꯫" ꯖꯣꯟꯅ, "ꯑꯣꯍꯣ, ꯑꯗꯨꯏꯗꯤ ꯑꯩꯁꯨ ꯃꯆꯥꯅꯨꯄꯤꯗꯣ ꯄ꯭ꯂꯦ ꯇꯧꯕꯤ ꯇꯥꯔꯦꯗꯅ꯫" ꯃꯤꯂꯤ ꯃꯤꯜꯀꯤꯅ, "ꯀꯩꯕꯣ?" ꯖꯣꯟꯅ, "ꯋꯥꯔꯤꯅꯤ꯫" ꯃꯤꯜꯀꯤꯅ, "ꯅꯪꯅ ꯂꯥꯏꯖꯥ ꯍꯥꯏꯁꯦ ꯗꯥ ꯔꯣꯕꯔꯠꯀꯤ ꯃꯆꯥꯅꯨꯄꯤꯔꯣ?" "ꯍꯣꯏ꯫" ꯃꯤꯂꯤꯅ, "ꯅꯣꯏ ꯑꯗꯨꯃꯥꯏꯅ ꯑꯃꯗ ꯇꯥꯏꯅ ꯉꯝꯗ꯭ꯔꯒ ꯅꯨꯄꯤꯕꯨ ꯈꯨꯠꯂꯥꯏ ꯑꯣꯏꯅ ꯁꯤꯖꯤꯟꯅꯒꯅꯣ, ꯗꯥ ꯖꯣꯟ꯫" ꯖꯣꯟꯅ, "ꯍꯩꯊꯨꯔꯤ ꯁꯥꯔꯛꯀꯅꯨ, ꯆꯠꯂꯣ ꯁ꯭ꯋꯥꯏꯗ꯫ ꯑꯩꯁꯨ ꯂꯥꯏꯖꯥꯗꯨ ꯅꯨꯡꯁꯤ, ꯑꯗꯨꯁꯨ ꯂꯧꯔꯣꯏ, ꯃꯕꯨꯡꯗꯣ ꯏꯕꯥꯏ ꯑꯣꯏꯅꯤꯡꯗꯦ꯫" ꯁꯨꯅꯤꯇꯥꯅ ꯃꯈꯥꯗꯒꯤ, "ꯖꯣꯟ, ꯃꯤꯂꯤ!" ꯃꯤꯂꯤꯅ, "ꯃꯌꯥꯏ!" "ꯑꯣ, ꯅꯆꯦ ꯕꯦꯝ ꯒ꯭ꯌꯥꯟ ꯇꯥꯔꯦ, ꯀꯩꯁꯨ ꯇꯧꯗ꯭ꯔꯤ꯫ ꯅꯣꯏ ꯄꯣꯊꯥꯔꯨꯔꯒꯦꯔꯣ? ꯄꯨꯡꯁꯦ ꯊꯦꯡꯂꯦ꯫" ꯃꯤꯂꯤꯅ, "ꯍꯣꯏ ꯃꯌꯥꯏ꯫ ꯖꯣꯟ, ꯅꯪ ꯁꯤꯗ ꯇꯨꯝꯃꯒꯦ ꯍꯥꯏꯔꯣ?" "ꯇꯜꯂꯤꯗ, ꯑꯩ ꯐꯃꯨꯡꯗ ꯇꯨꯝꯖꯧꯒꯦ꯫" ꯃꯤꯜꯀꯤꯅ, "ꯑꯩꯗꯤ ꯇꯨꯝꯕꯒ ꯌꯥꯔꯣꯏ, ꯆꯅꯨꯁꯦ ꯏ ꯌꯥꯝ ꯀꯥꯏ꯫" ꯖꯣꯟꯅ, "ꯆꯦ ꯂꯩꯃꯁꯨ ꯑꯩꯈꯣꯏ ꯇꯥꯏꯃꯗꯣ ꯀꯣꯏꯔꯨꯅꯨ ꯍꯥꯏꯒꯦ ꯈꯪꯉꯦ꯫" ꯃꯤꯜꯀꯤꯅ, "ꯏꯁ, ꯀꯣꯏꯐꯥꯎ ꯀꯣꯏꯅꯗ꯭ꯔꯤ꯫" ꯖꯣꯟꯅ, "ꯑꯗꯣ ꯀꯣꯏꯔꯨꯅꯨ ꯍꯥꯏꯗꯣꯏꯕ꯫" ꯁꯣꯝꯗ ꯔꯣꯖꯔꯗꯤ ꯅꯨꯃꯤꯠꯇꯨ ꯃꯤꯀꯞ ꯑꯃꯐꯥꯎ ꯎꯏꯊꯕ ꯌꯥꯗ꯭ꯔꯤ꯫ ꯑꯍꯤꯡꯗꯨ ꯋꯥꯕꯅ ꯂꯣꯏꯔꯦ꯫ ꯎꯄꯥꯏ ꯂꯩꯇꯗꯨꯅ ꯁ꯭ꯋꯤꯇꯤꯗ ꯀꯣꯜ ꯇꯧꯔꯛꯏ꯫ ꯅꯨꯡꯉꯥꯏꯅ ꯇꯨꯝꯖꯔꯤꯕ ꯁ꯭ꯋꯤꯇꯤꯗꯨ ꯚꯥꯏꯕ꯭ꯔꯦꯁꯟ ꯃꯈꯣꯜ ꯇꯥꯕꯗ ꯃꯤꯀꯞ ꯊꯣꯔꯛꯏ꯫ ꯎꯏꯔꯨꯝ ꯎꯏꯔꯨꯝ, "ꯔꯣꯖꯔ꯫" ꯔꯣꯖꯔꯅ, "ꯁ꯭ꯋꯤꯇꯤ꯫" "ꯀꯩꯗꯧꯕ ꯌꯥꯎꯔꯒꯦ?" "ꯅꯪ ꯑꯩ ꯅꯨꯡꯁꯤꯕ꯭ꯔꯥ, ꯁ꯭ꯋꯤꯇꯤ?" "ꯔꯣꯖꯔ, ꯃꯔꯨꯞ ꯑꯃꯕꯨ ꯀꯩꯗꯧꯕꯩ ꯅꯨꯡꯁꯤꯔꯣꯏ? ꯅꯨꯡꯁꯤꯌꯦ꯫" ꯔꯣꯖꯔꯅ, "ꯑꯗꯨ ꯅꯠꯇꯦ ꯑꯩꯅ ꯍꯥꯏꯕꯗꯤ, ꯃꯔꯨꯞꯀꯤ ꯅꯨꯡꯁꯤꯕꯗꯨ ꯅꯠꯇꯦ꯫ ꯑꯩ ꯌꯥꯝ ꯋꯥꯔꯦ꯫ ꯀꯩꯒꯤꯅꯣ ꯅꯣꯏꯅ ꯑꯩꯕꯨ ꯃꯤꯔꯥꯏꯕꯤꯔꯤꯕ? ꯑꯩꯅ ꯀꯩ ꯂꯥꯟꯈꯤꯕꯒꯤꯅꯣ?" ꯁ꯭ꯋꯤꯇꯤ ꯆꯤꯡꯅꯔꯛꯏ꯫ "ꯔꯣꯖꯔ, ꯅꯪ ꯀꯩꯗꯧꯔꯒꯦ? ꯑꯁꯦꯡꯕ ꯍꯥꯏꯌꯨ꯫ ꯀꯩꯒꯤꯅꯣ ꯅꯣꯏ ꯑꯅꯤꯅ ꯑꯩ ꯊꯥꯗꯣꯛꯂꯒ ꯕꯦꯡꯒ꯭ꯂꯣꯔ ꯆꯠꯈ꯭ꯔꯅꯤ ꯍꯥꯏꯁꯦ? ꯀꯩꯒꯤꯅꯣ ꯖꯦꯀꯣꯕꯅ ꯑꯕꯦꯝ ꯅꯨꯡꯁꯤꯔꯒ ꯑꯩꯉꯣꯟꯗ ꯍꯥꯏꯗ꯭ꯔꯤꯕ? ꯀꯩꯒꯤꯅꯣ ꯅꯪꯅ ꯑꯩ ꯅꯨꯡꯁꯤꯔꯒ ꯀꯩꯝꯇ ꯍꯥꯏꯔꯛꯇ꯭ꯔꯤꯕ? ꯅꯨꯄꯤ ꯑꯣꯏꯅ ꯄꯣꯛꯂꯨꯕꯒꯤꯔꯥ? ꯅꯠꯇ꯭ꯔꯒ ꯑꯕꯦꯝ ꯑꯩꯈꯣꯏꯅꯤꯒꯤ ꯈꯜꯂꯒ ꯀꯠꯊꯣꯛꯂꯤꯔꯥ? ꯍꯥꯏꯌꯨ ꯁ꯭ꯋꯤꯇꯤ, ꯍꯥꯏꯌꯨ꯫ ꯅꯠꯇ꯭ꯔꯗꯤ ꯑꯩ ꯉꯁꯤ ꯑꯍꯤꯡꯁꯤꯅ ꯑꯔꯣꯏꯕ ꯑꯣꯏꯒꯅꯤ꯫" ꯁ꯭ꯋꯤꯇꯤ ꯋꯥꯍꯩꯗꯨ ꯇꯥꯕꯗ ꯑꯃꯨꯛꯀ ꯍꯦꯟꯅ ꯆꯩꯅ ꯐꯥꯎꯔꯛꯏ꯫ ꯀꯞꯄ ꯍꯧꯔꯛꯏ꯫ "ꯑꯩ ꯅꯈꯣꯏ ꯑꯅꯤꯃꯛ ꯃꯔꯨꯞꯀꯨꯝ ꯅꯨꯡꯁꯤ꯫ ꯖꯦꯀꯣꯕꯅ ꯀꯞꯄꯗꯨ ꯎꯕꯗ ꯑꯩꯒꯤ ꯊꯃꯣꯏꯗꯁꯨ ꯐꯥꯎꯈꯤꯕꯩ ꯑꯩꯅ ꯅꯪꯕꯨ ꯅꯨꯡꯁꯤ ꯍꯥꯏꯖꯤꯟꯈꯤꯕꯅꯤ꯫ ꯃꯗꯨ ꯑꯁꯦꯡꯕ ꯅꯠꯇꯤꯌꯦ꯫ ꯃꯔꯨꯞ ꯑꯃꯅ ꯑꯃꯒꯤꯗꯃꯛ ꯀꯠꯊꯣꯛꯄ ꯍꯥꯏꯕꯁꯦ ꯑꯊꯣꯏꯕ ꯃꯒꯨꯟꯅꯤ꯫ ꯅꯪꯕꯨ ꯃꯤꯔꯥꯏꯕꯩ ꯅꯠꯇꯤꯌꯦ ꯔꯣꯖꯔ꯫ ꯖꯦꯀꯣꯕꯅ ꯅꯪꯕꯨ ꯊꯋꯥꯏꯅꯤ ꯍꯥꯏꯔꯤꯕꯅꯤ꯫ ꯅꯪꯒꯤ ꯅꯨꯡꯉꯥꯏꯕꯅ ꯃꯥꯒꯤꯁꯨ ꯅꯨꯡꯉꯥꯏꯕꯅꯤ ꯈꯟꯖꯔꯤꯕꯅꯤ꯫ ꯑꯩꯗꯤ ꯍꯌꯦꯡ ꯆꯠꯈ꯭ꯔꯅꯤ꯫ ꯑꯩꯅ ꯍꯥꯏꯔꯝꯒꯗꯕ ꯑꯃꯅ, ꯅꯈꯣꯏ ꯑꯅꯤꯃꯛ ꯑꯩꯒꯤ ꯕꯦꯁ ꯐ꯭ꯔꯦꯟꯅꯤ꯫ ꯅꯈꯣꯏ ꯑꯅꯤꯃꯛ ꯃꯇꯤꯛ ꯆꯥꯈꯣ꯫ ꯑꯗꯨꯒ ꯅꯨꯄꯤ ꯃꯁꯥꯗ ꯍꯪꯉꯨ, ꯀꯔꯝꯕ ꯄꯥꯝꯒꯦ? ꯃꯁꯤꯗ ꯃꯥꯒꯤ ꯑꯄꯥꯝꯕꯗꯣ ꯍꯥꯏꯖꯔꯛꯂꯅꯤ꯫ ꯋꯥꯔꯧꯅꯗꯣꯏ ꯁꯔꯨꯛ, ꯑꯃꯕꯨ ꯑꯣꯏꯔꯣ ꯑꯃꯕꯨ ꯑꯣꯏꯔꯣ, ꯑꯕꯦꯝꯅ ꯄꯥꯝꯖꯕ ꯅꯨꯡꯁꯤꯖꯕꯗꯣ ꯈꯪꯂꯕ ꯃꯇꯨꯡꯗ ꯅꯈꯣꯏ ꯑꯅꯤ ꯀꯩꯝꯇ ꯅꯨꯡꯉꯥꯏꯅꯗꯕ ꯇꯧꯒꯅꯨ꯫" ꯔꯣꯖꯔꯅ, "ꯁ꯭ꯋꯤꯇꯤ, ꯖꯦꯀꯣꯕꯅ ꯋꯥꯔꯕꯗꯤ ꯏꯃꯨꯡ ꯇꯨꯝꯒꯅꯤ ꯍꯥꯏꯅꯔꯤꯕꯅꯤ꯫ ꯃꯊꯪ ꯃꯊꯪ ꯋꯥꯕꯁꯨ ꯍꯧꯔꯛꯂꯕꯅꯤ꯫ ꯆꯦ ꯕꯦꯝꯁꯨ ꯃꯥꯒꯤ BFꯅ ꯑꯇꯣꯞꯄ ꯅꯨꯄꯤ ꯆꯦꯟꯈꯤꯕꯩ ꯒꯨꯂꯤ ꯆꯥꯁꯤꯟꯗꯨꯅ ꯃꯇꯣꯝꯇ ꯁꯤꯖꯒꯦ ꯇꯧꯔꯝꯕꯗꯩ ꯍꯣꯁꯄꯤꯇꯥꯜꯗ ꯄꯨꯈꯠꯈ꯭ꯔꯕꯅꯤ꯫ ꯃꯁꯤꯗ ꯑꯩꯅ ꯑꯕꯦꯝ ꯅꯨꯡꯁꯤ ꯍꯥꯏꯗꯨꯅ ꯀꯔꯝꯅ ꯂꯧꯒꯅꯤ? ꯑꯩꯒꯤ ꯀꯠꯊꯣꯛꯄꯗꯤ ꯖꯦꯀꯣꯕ ꯈꯛꯇꯒꯤ ꯅꯠꯇꯦ, ꯃꯈꯣꯏ ꯏꯃꯨꯡ ꯄꯨꯝꯕꯒꯤꯅꯤ꯫" "ꯍꯣꯏ, ꯆꯨꯝꯃꯤ ꯑꯗꯨꯁꯨ꯫ ꯑꯗꯨꯕꯨ ꯑꯕꯦꯝꯅ ꯅꯪ ꯅꯨꯡꯁꯤꯔꯝꯂꯕꯗꯤ ꯀꯝꯗꯧꯕ?" "ꯃꯗꯨ ꯌꯥꯔꯣꯏ ꯁ꯭ꯋꯤꯇꯤ, ꯑꯩ ꯑꯕꯦꯝꯗ ꯍꯥꯏꯖꯒꯅꯤ꯫" "ꯐꯔꯦ, ꯑꯩꯁꯨ ꯍꯌꯦꯡ ꯑꯔꯣꯏꯕ ꯑꯣꯏꯅ ꯀꯣꯂꯦꯖ ꯂꯥꯛꯀꯦ꯫ ꯅꯪꯁꯨ ꯂꯥꯛꯑꯣ꯫ ꯑꯩꯈꯣꯏ ꯑꯅꯤ ꯆꯪꯗꯅ ꯑꯕꯦꯝꯗ ꯍꯥꯏꯖꯔꯁꯦ꯫ ꯖꯦꯀꯣꯕꯀꯤ ꯅꯨꯡꯉꯥꯏꯕꯅ ꯑꯩꯒꯤꯁꯨ ꯅꯨꯡꯉꯥꯏꯕꯅꯦ, ꯔꯣꯖꯔ꯫" ꯑꯗꯨ ꯍꯥꯏꯔꯒ ꯁ꯭ꯋꯤꯇꯤ ꯀꯞꯊꯣꯔꯛꯏ꯫ ꯔꯣꯖꯔ ꯆꯤꯡꯅꯔꯗꯨꯅ, "ꯁ꯭ꯋꯤꯇꯤ, ꯅꯪ ꯑꯩꯒꯤ ꯕꯦꯁ ꯐ꯭ꯔꯦꯟꯕꯨ ꯅꯨꯡꯁꯤꯕ꯭ꯔꯥ?" ꯁ꯭ꯋꯤꯇꯤ ꯃꯄꯤꯗꯨ ꯇꯩꯊꯣꯛꯂꯒ, "ꯅꯨꯡꯁꯤ꯫ ꯅꯈꯣꯏ ꯑꯅꯤꯃꯛ ꯌꯥꯝꯅ ꯅꯨꯡꯁꯤꯌꯦ꯫" "ꯁ꯭ꯋꯤꯇꯤ, ꯄ꯭ꯂꯤꯖ, ꯑꯣꯏꯗꯕ ꯉꯥꯡꯒꯅꯨ, ꯑꯁꯦꯡꯕ ꯍꯥꯏꯔꯛꯑꯣ꯫" "ꯃꯗꯨꯒꯤ ꯃꯇꯝ ꯍꯦꯟꯈ꯭ꯔꯦ, ꯔꯣꯖꯔ꯫ ꯑꯩꯒꯤ ꯅꯨꯡꯁꯤꯕꯁꯦ ꯂꯣꯠꯁꯤꯟꯗꯨꯅ ꯊꯝꯈ꯭ꯔꯒꯦ꯫ ꯅꯨꯄꯤ ꯑꯣꯏꯕꯤ ꯑꯩꯈꯣꯏꯗꯤ ꯑꯩꯈꯣꯏꯅ ꯅꯨꯡꯁꯤꯖꯕ ꯄꯥꯝꯖꯕ ꯅꯨꯄꯥꯗ ꯌꯨꯝ ꯄꯥꯟꯒꯗꯕ ꯅꯠꯇꯦ꯫ ꯑꯩꯈꯣꯏꯕꯨ ꯅꯨꯡꯁꯤꯕꯤꯕ ꯅꯨꯄꯥꯗ ꯂꯩꯒꯗꯕꯅꯤ꯫" "ꯆꯨꯝꯃꯤ ꯁ꯭ꯋꯤꯇꯤ, ꯑꯗꯨꯕꯨ ꯍꯧꯖꯤꯛꯇꯤ ꯊꯃꯣꯏ ꯑꯅꯤꯃꯛ ꯅꯨꯡꯁꯤꯅꯕ ꯌꯥꯝꯅ ꯗꯔꯀꯥꯔ ꯑꯣꯏꯔꯦ꯫ ꯈꯨꯕꯥꯛꯅ ꯑꯃꯈꯛ ꯈꯨꯕ ꯌꯥꯗ꯭ꯔꯕꯅꯤ꯫ ꯁ꯭ꯋꯤꯇꯤ, ꯑꯩꯅ ꯅꯪꯕꯨ ꯌꯥꯝꯅ ꯊꯥꯒꯠꯂꯤ꯫ ꯅꯪꯒꯨꯝꯕ ꯅꯨꯄꯤ ꯑꯇꯥꯡꯕꯅꯤ꯫ ꯅꯪꯒꯤ ꯅꯨꯡꯁꯤꯕꯕꯨ ꯂꯣꯠꯁꯤꯟꯗꯨꯅ ꯀꯠꯊꯣꯛꯄ ꯉꯝꯂꯤꯕꯗꯣ ꯊꯃꯣꯏ ꯁꯦꯡꯕ ꯅꯨꯄꯤ ꯑꯣꯏꯕꯒꯤꯅꯤ꯫ ꯍꯣꯏ, ꯑꯩꯒꯤ ꯃꯔꯨꯞꯅ ꯅꯪꯕꯨ ꯒꯔꯜꯐ꯭ꯔꯦꯟ ꯑꯣꯏꯅ ꯈꯛ ꯈꯟꯕꯤꯔꯣꯏ꯫ ꯅꯨꯡꯁꯤꯔꯁꯨ ꯃꯔꯨꯞꯇꯒꯤ ꯍꯦꯟꯅ ꯈꯜꯂꯣꯏ꯫ ꯃꯔꯝꯗꯤ ꯖꯦꯀꯣꯕꯀꯤ ꯊꯃꯣꯏ ꯑꯩꯅ ꯂꯣꯏꯅ ꯈꯪꯏ꯫ ꯊꯃꯣꯏ ꯌꯥꯝꯅ ꯆꯦꯠꯄ ꯅꯨꯄꯥꯅꯤ꯫ ꯑꯄꯥꯝꯕ ꯄꯣꯠꯁꯛ ꯑꯃ ꯂꯩꯈꯤꯕꯗ ꯂꯥꯏꯅꯤꯡ ꯑꯣꯏꯕ ꯅꯨꯄꯥꯅꯤ꯫" "ꯅꯪꯗꯤ?" ꯔꯣꯖꯔ ꯅꯣꯛꯐꯦꯠ ꯇꯧꯅ, "ꯗꯤꯌꯔ ꯁ꯭ꯋꯤꯠ, ꯑꯩꯗꯤ ꯏꯇꯣꯝꯇ ꯄꯣꯛꯄꯤꯔꯝꯕꯅꯤꯅ ꯏꯃꯥꯅ ꯄꯥꯝꯖꯕ ꯃꯃꯧ ꯑꯣꯏꯅ ꯂꯧꯔꯒꯦ꯫" "ꯑꯣ, ꯑꯣ, ꯏꯆꯥꯒꯤ ꯑꯄꯥꯝꯕ ꯄꯨꯔꯛꯑꯣ ꯍꯥꯏꯔꯗꯤ ꯀꯝꯗꯧꯕ?" "ꯂꯩꯔꯦ, ꯏꯃꯥꯅ ꯄꯥꯝꯖꯕ ꯃꯃꯧ꯫ ꯑꯩꯅꯕꯨꯗꯤ ꯏꯆꯝ ꯆꯝꯅ ꯈꯜꯂꯨꯕ꯫ ꯍꯧꯖꯤꯛꯇꯗ ꯌꯥꯝꯅ ꯅꯨꯡꯁꯤꯔꯛꯏ, ꯄꯥꯝꯕꯁꯨ ꯐꯥꯎꯔꯛꯏ꯫" "ꯀꯅꯥꯅꯣ? ꯑꯩꯅ ꯈꯪꯕ ꯃꯤꯔꯣ?" "ꯈꯪꯂꯝꯕ ꯌꯥꯏ꯫ ꯍꯥꯏꯔꯛꯑꯣ꯫" ꯔꯣꯖꯔ ꯅꯣꯛꯐꯦꯠ ꯇꯧꯅ, "ꯆꯦꯇꯣꯟ꯫" ꯁ꯭ꯋꯤꯇꯤ ꯉꯛꯏ꯫ "ꯔꯣꯖꯔ, ꯅꯪꯁꯨ ꯃꯔꯨꯞꯀꯤꯗꯃꯛ ꯀꯠꯊꯣꯛꯂꯕꯀꯣ? ꯅꯪꯅ ꯋꯥꯔꯝꯒꯗꯕꯗꯣ ꯑꯩꯁꯨ ꯈꯪꯉꯦ꯫ ꯑꯩꯒꯤꯁꯨ ꯋꯥꯗꯦꯗ ꯁ꯭ꯋꯤꯇꯤ꯫ ꯐꯔꯦ ꯔꯣꯖꯔ, ꯋꯥꯈꯜ ꯀꯥ ꯍꯦꯟꯅ ꯈꯟꯖꯤꯜꯂꯨꯔꯅꯨ꯫ ꯄꯣꯊꯥꯔꯣꯀꯣ, ꯍꯌꯦꯡ ꯀꯣꯂꯦꯖꯇ ꯊꯦꯡꯅꯔꯁꯦ꯫" "ꯍꯣꯏ, ꯑꯩ ꯂꯧꯕ ꯂꯥꯛꯀꯦ꯫ ꯑꯕꯦꯝꯁꯨ ꯂꯧꯔꯨꯁꯦ, ꯑꯗꯨꯒ ꯑꯩꯈꯣꯏ ꯑꯍꯨꯝ ꯃꯐꯝ ꯑꯃꯗ ꯀꯣꯏꯔꯨꯁꯦ꯫" "ꯍꯣꯏ, ꯑꯩꯁꯨ ꯍꯌꯦꯡꯇ ꯉꯥꯏꯔꯦ ꯁꯤꯗ ꯂꯩꯗꯧꯕ꯫ ꯖꯦꯀꯣꯕꯅ ꯆꯠꯇ꯭ꯔꯕꯁꯨ ꯑꯩꯗꯤ ꯆꯠꯈ꯭ꯔꯅꯤꯌꯦ꯫ ꯗꯥꯇꯣꯟꯅ ꯑꯥꯗ ꯈꯪꯅꯕ ꯃꯔꯨꯞꯁꯤꯡꯗ ꯂꯣꯏꯅ ꯄꯥꯎ ꯄꯤꯈ꯭ꯔꯦ, ꯇꯤꯀꯦꯠꯁꯨ ꯀꯛꯈ꯭ꯔꯦ꯫" "ꯐꯔꯦ, ꯊꯝꯃꯒꯦꯀꯣ꯫ ꯄꯨꯡ 10 ꯑꯗꯨꯋꯥꯏꯗ ꯑꯩ ꯂꯧꯕ ꯂꯥꯛꯀꯦ꯫" "ꯍꯣꯏ, ꯒꯨꯗ ꯅꯥꯏꯠ꯫" "Good night." Phone ꯊꯝꯅꯈ꯭ꯔꯦ꯫ ꯔꯣꯖꯔ ꯁ꯭ꯋꯤꯇꯤꯁꯨ ꯑꯃꯠꯇ ꯇꯨꯝꯊꯕ ꯌꯥꯔꯝꯗꯦ꯫ ꯍꯣꯁꯄꯤꯇꯥꯜꯗ ꯖꯦꯀꯣꯕꯁꯨ ꯒꯦꯝ ꯁꯥꯟꯅꯗꯨꯅ ꯑꯋꯥꯕ ꯄꯣꯊꯥꯔꯝꯃꯤ꯫ ꯇꯣꯟꯁꯨ ꯃꯆꯦꯒꯤ ꯐꯃꯨꯡ ꯅꯥꯀꯟꯗ ꯐꯝꯂꯒ ꯃꯪꯗꯨꯅ ꯂꯩꯔꯝꯃꯤ꯫ ꯕꯦꯝ ꯇꯞꯅ, "ꯇꯣꯟ꯫" "ꯆꯦ꯫" "ꯏꯁꯤꯡ꯫" "ꯆꯦ, ꯌꯥꯈꯤꯔꯣꯏ ꯏꯁꯤꯡ ꯊꯛꯄ ꯉꯁꯤꯗꯤ꯫ ꯀꯩꯝꯇ ꯄꯤꯖ ꯄꯤꯊꯛꯀꯅꯨ ꯍꯥꯏꯔꯝꯃꯤ꯫ ꯕꯕꯥꯁꯨ ꯂꯩꯌꯦ, ꯀꯧꯔꯨꯆꯣꯔꯥ?" ꯕꯦꯝ ꯃꯉꯛꯇꯨ ꯇꯞꯅ ꯍꯥꯏꯔꯛꯏ꯫ ꯀꯧꯔꯨꯅꯨ ꯍꯥꯏꯕꯒꯨꯝ ꯃꯄꯤꯁꯨ ꯇꯞ ꯇꯞ ꯇꯥꯔꯛꯏ꯫ ꯖꯦꯀꯣꯕꯇꯤ ꯃꯆꯦ ꯕꯦꯝ ꯀꯩꯒꯤ ꯒꯨꯂꯤ ꯆꯥꯁꯤꯜꯂꯤꯕꯅꯣ ꯃꯔꯝ ꯈꯪꯂꯝꯗꯦ꯫ ꯃꯁꯥꯒꯤ ꯑꯋꯥꯕꯒ ꯃꯆꯦꯇꯣꯟꯒꯤ ꯑꯋꯥꯕꯒ ꯑꯋꯥꯕ ꯃꯌꯥꯝꯗꯨ ꯄꯨꯔꯒ ꯄꯣꯊꯥꯐꯝ ꯈꯪꯗꯗꯨꯅ ꯒꯦꯝ ꯁꯥꯟꯅꯔꯤꯕꯅꯤ꯫ ꯇꯣꯟ ꯇꯞꯅ ꯃꯆꯦꯒꯤ ꯃꯅꯥꯛꯇ ꯐꯝꯃꯤ꯫ "ꯆꯦ, ꯀꯩꯒꯤꯅꯣ ꯁꯨꯃꯥꯏꯅ ꯇꯧꯔꯤꯕꯁꯦ?" ꯕꯦꯝ ꯌꯥꯝ ꯋꯥꯅ ꯇꯞꯅ, "ꯑꯩ ꯍꯤꯡꯕ ꯄꯥꯝꯗ꯭ꯔꯦ꯫" "ꯃꯔꯝꯗꯣ ꯍꯥꯏꯔꯛꯑꯣ꯫" "ꯗꯥ ꯔꯣꯕꯔꯠꯇ ꯑꯩꯅ ꯑꯣꯏꯗꯕ ꯃꯌꯥꯝ ꯍꯥꯏꯈ꯭ꯔꯦ꯫ ꯃꯃꯥꯅ ꯅꯪꯕꯨ ꯄꯥꯝꯗꯦ, ꯑꯩꯁꯨ ꯏꯃꯥꯒꯤ ꯑꯄꯥꯝꯕ ꯅꯨꯄꯥꯗꯨꯒ ꯈꯪꯅꯔꯦ ꯇꯣꯛꯅꯔꯁꯤ ꯍꯥꯏꯈ꯭ꯔꯦ꯫" "ꯀꯩꯒꯤꯅꯣ ꯑꯣꯏꯗꯕ ꯉꯥꯡꯂꯤꯕ?" ꯕꯦꯝ ꯀꯞꯄꯤ, ꯃꯄꯤ ꯇꯞ ꯇꯞ ꯇꯥꯔꯗꯨꯅ꯫ "ꯄꯨꯂꯤꯁꯅꯕꯨ ꯄꯩꯁꯥ ꯄꯥꯝꯗꯦ ꯍꯥꯏꯕ꯭ꯔꯣ? ꯂꯥꯈ 3 ꯄꯤꯈ꯭ꯔꯕꯅꯦ ꯑꯩꯈꯣꯏ ꯀꯣꯞꯅ ꯍꯥꯠꯈꯤꯕ ꯅꯨꯄꯥꯗꯨꯒꯤ ꯐꯦꯃꯤꯂꯤꯅ꯫ ꯑꯗꯨꯒ ꯑꯩꯈꯣꯏ ꯀꯣꯞꯄꯨ ꯑꯦꯔꯦꯁ ꯇꯧ ꯍꯥꯏꯈꯤꯕꯅꯤ꯫ ꯃꯗꯨꯁꯨ ꯃꯥꯒ ꯂꯨꯅ ꯇꯤꯟꯅꯕ ꯃꯔꯨꯞ ꯑꯃꯅ ꯇꯨꯃꯤꯟꯅ ꯍꯩꯗꯣꯔꯛꯄꯅꯦ꯫ ꯑꯗꯩ ꯑꯩꯁꯨ ꯁꯥꯎꯅꯤꯡꯗꯨꯅ ꯇꯧꯊꯣꯛꯄꯅꯦ꯫ ꯃꯥꯁꯨ ꯁꯤꯡꯅꯔꯒꯦ ꯃꯇꯥꯒꯨꯝ ꯆꯅꯨꯅꯦ ꯃꯥꯅ ꯉꯁꯤ ꯆꯦꯟꯈ꯭ꯔꯤꯗꯣ꯫" ꯇꯣꯟ ꯉꯛꯏ꯫ ꯖꯦꯀꯣꯕꯁꯨ ꯂꯣꯏꯅ ꯇꯥꯔꯤꯕꯅꯤ꯫ ꯁꯥꯎꯕ ꯍꯦꯟꯃꯟꯗꯨꯅ ꯒꯦꯝ ꯁꯥꯟꯅꯔꯤꯕ ꯐꯣꯟꯗꯨ ꯃꯈꯥꯗ ꯕꯣꯞ ꯂꯥꯎꯅ ꯊꯨꯒꯥꯏꯔꯝꯃꯤ꯫ ꯃꯌꯥ ꯀ꯭ꯔꯛ ꯀ꯭ꯔꯛ ꯆꯤꯛꯂꯒ, "ꯃꯥꯅ ꯑꯩ ꯐꯥꯕ꯭ꯔꯥ, ꯑꯩꯅ ꯃꯥ ꯍꯥꯠꯄ꯭ꯔꯥ ꯌꯦꯡꯅ ꯇꯥꯔꯦꯗꯅ꯫ ꯑꯩꯒꯤ ꯃꯤ ꯌꯥꯝꯅ ꯂꯩ꯫ ꯐꯣꯟ ꯇꯧꯈꯤꯕꯗ ꯃꯥ ꯑꯗꯨꯝ ꯂꯣꯏꯔꯦ꯫" ꯆꯨꯝꯃꯤ, ꯖꯦꯀꯣꯕꯅ ꯍꯥꯏꯕ꯫ ꯃꯆꯤꯟ ꯃꯅꯥꯎ ꯃꯄꯥ ꯃꯃꯥꯅ ꯈꯪꯗꯕꯩ ꯋꯥꯅꯤ꯫ ꯖꯦꯀꯣꯕ ꯁꯪꯒ ꯑꯗꯨꯛꯀꯤ ꯃꯇꯤꯛ ꯆꯥꯎꯏ꯫ ꯑꯐ ꯐꯠꯇ, ꯅꯤꯁꯥ ꯆꯥꯕꯗꯩ ꯍꯧꯔꯒ ꯈꯨꯠꯂꯥꯏ ꯄꯥꯏꯕ ꯅꯍꯥꯔꯣꯜꯁꯤꯡ ꯐꯥꯎ ꯂꯣꯏꯅꯩ ꯇꯤꯟꯅꯩ, ꯑꯉꯥꯡ ꯑꯣꯏꯖꯔꯁꯨ꯫ ꯖꯦꯀꯣꯕ ꯃꯈꯥ ꯇꯥꯔꯛꯏ꯫ "ꯏꯆꯟꯅꯨꯄꯤ ꯍꯥꯠꯄꯗꯅ ꯖꯦꯜꯗ ꯊꯝꯂꯒ ꯂꯃꯟ ꯈꯨꯝꯕ ꯑꯩꯈꯣꯏ ꯑꯣꯏꯅ ꯃꯤ ꯍꯥꯠꯄ ꯇꯥꯍꯜꯂꯗꯤ ꯏꯁꯥꯏ ꯃꯆꯥ ꯃꯥꯁꯨ ꯃꯄꯨꯟꯁꯤ ꯀꯦꯟꯒꯦꯗꯅꯤ꯫ ꯑꯩꯅ ꯉꯝꯗꯕ ꯂꯩꯇꯦ, ꯂꯣꯏꯅ ꯉꯝꯅꯤ꯫ ꯌꯦꯡꯅ ꯇꯥꯔꯦꯗꯅ꯫" ꯃꯆꯦ ꯑꯅꯤꯗꯨꯗꯤ ꯃꯧꯄ꯭ꯋꯥꯒꯤ ꯃꯤꯍꯨꯜ ꯈꯪꯕꯅꯤꯅ ꯃꯈꯥ ꯇꯥꯖꯗ꯭ꯔꯦ꯫ "ꯆꯦꯇꯣꯟ, ꯆꯦꯕꯦꯝꯁꯦ ꯐꯖꯅ ꯁꯦꯟꯅꯧ, ꯃꯅꯥꯛꯇ ꯍꯦꯟꯗꯣꯛꯀꯅꯨ꯫" ꯑꯗꯨ ꯍꯥꯏꯔꯝꯂꯒ ꯖꯦꯀꯣꯕ ꯊꯣꯛꯈ꯭ꯔꯦ꯫ ꯃꯆꯦꯇꯣꯟꯅ ꯇꯥꯟꯅꯔꯒ, "ꯀꯣꯞ, ꯀꯥꯏꯗꯅꯣ?" ꯖꯦꯀꯣꯕ ꯃꯄꯤ ꯏꯔꯥ ꯆꯦꯜꯂꯒ ꯃꯆꯦꯇꯣꯟꯗ ꯅꯨꯡꯁꯤꯅ ꯌꯦꯡꯂꯛꯏ꯫ "ꯑꯩ ꯑꯃꯨꯛ ꯍꯜꯂꯛꯀꯅꯤ, ꯆꯦꯇꯣꯟ, ꯄ꯭ꯔꯣꯃꯤꯁ꯫" ꯇꯣꯟ ꯃꯈꯥ ꯇꯥꯅ ꯍꯪꯂꯨꯕꯁꯨ ꯃꯤ ꯂꯩꯕꯗꯨꯗ ꯃꯈꯥ ꯇꯥꯖꯗ꯭ꯔꯦ꯫ ꯖꯦꯀꯕꯅ, "ꯕꯕꯥ꯫" ꯔꯥꯖꯦꯟꯅ, "ꯌꯥꯏ, ꯀꯩꯗꯧꯔꯦ? ꯕꯕꯥ ꯂꯥꯛꯂꯒꯦ꯫" ꯖꯦꯀꯕꯅ, "ꯑꯦ, ꯄꯩꯁꯥ ꯈꯤꯇ ꯄꯤꯌꯨ, ꯒꯥꯔꯤ ꯁꯣꯒ꯫" ꯔꯥꯖꯦꯟꯗꯤ ꯏꯆꯝ ꯆꯝꯅ ꯃꯆꯥꯅ ꯍꯥꯏꯕꯗꯨꯗ, "ꯀꯌꯥꯅꯣ?" "5,000 ꯄꯤꯔꯛꯑꯣ꯫" "ꯍꯩ, ꯌꯥꯝꯃꯟꯗ꯭ꯔꯣ? ꯀꯩ ꯂꯩꯔꯨꯒꯦ ꯍꯥꯏꯅꯣ?" "ꯑꯁ, ꯄꯤꯗ ꯄꯤꯔꯛꯑꯣ꯫" ꯔꯥꯖꯦꯟ ꯄꯩꯁꯥꯗꯨꯒ ꯒꯥꯔꯤ ꯁꯣꯒ ꯄꯤꯈ꯭ꯔꯦ꯫ ꯖꯦꯀꯕ ꯑꯗꯨ ꯂꯧꯔꯒ ꯃꯄꯥꯗ ꯇꯞꯅ ꯌꯦꯡꯂꯛꯏ꯫ ꯋꯥꯈꯜꯗ, "ꯕꯕꯥ, ꯅꯆꯥ ꯑꯃꯨꯛ ꯍꯜꯂꯛꯈꯤꯅꯤ꯫ ꯅꯆꯥꯕꯨ ꯋꯥꯔꯧꯅꯨꯀꯣ꯫ ꯃꯇꯝ ꯈꯔꯗꯤ ꯑꯩ ꯅꯣꯏ ꯃꯌꯥꯝꯕꯨ ꯊꯥꯗꯣꯛꯇꯨꯅ ꯆꯠꯈ꯭ꯔꯒꯦ꯫" ꯖꯦꯀꯕ ꯄ꯭ꯔꯞ ꯄ꯭ꯔꯞ ꯊꯣꯔꯛꯏ꯫ ꯃꯄꯥꯅ ꯅꯨꯡꯁꯤꯅ ꯄꯤꯔꯛꯄ ꯄꯩꯁꯥꯗꯨ ꯌꯦꯡꯖꯩ꯫ ꯗꯨꯀꯥꯟ ꯑꯃꯗꯩ ꯆꯦ ꯑꯍꯥꯡꯕ ꯑꯃ ꯂꯧꯔꯒ ꯄꯦꯟ ꯑꯃ ꯂꯩꯔꯒ ꯀꯩꯀꯩꯅꯣ ꯏꯈ꯭ꯔꯦ꯫ ATMꯗꯩ ꯂꯥꯈ 5 ꯂꯧꯊꯣꯛꯂꯒ ꯁ꯭ꯋꯤꯇꯤ ꯍꯣꯏꯗ ꯂꯥꯛꯏ꯫ ꯑꯗꯨꯕꯨ ꯑꯍꯤꯡ ꯑꯣꯏꯕꯅ ꯁ꯭ꯋꯤꯇꯤ ꯍꯧꯗꯣꯛꯂꯨꯗ꯭ꯔꯦ꯫ ꯐꯣꯟ ꯍꯦꯛ ꯍꯦꯛ ꯄꯥꯏꯕꯗꯨꯁꯨ ꯃꯌꯨꯝꯗ ꯂꯩꯍꯧꯔꯤ꯫ ꯑꯃꯗꯨꯁꯨ ꯀꯥꯏꯈ꯭ꯔꯦ꯫ ꯒꯥꯔꯤꯗꯨ ꯈꯥꯝꯂꯒ ꯒꯦꯠ ꯃꯌꯥꯗ ꯄꯩꯁꯥꯗꯨꯒ ꯆꯦ ꯃꯆꯦꯠꯇꯨꯒ ꯂꯪꯁꯤꯜꯂꯛꯏ꯫ ꯑꯗꯨꯒ ꯑꯃꯨꯛ ꯒꯥꯔꯤꯗꯨ ꯀꯥꯈꯠꯂꯤ꯫ ꯇꯨꯝꯕ ꯌꯥꯗꯒꯩ ꯂꯩꯔꯝꯕ ꯁ꯭ꯋꯤꯇꯤꯗꯨ ꯒꯥꯔꯤ ꯈꯥꯝꯕꯩ ꯃꯈꯣꯜ, ꯄꯣꯠ ꯑꯃ ꯂꯪꯁꯤꯜꯂꯛꯄꯩ ꯃꯈꯣꯜ ꯂꯣꯏꯅ ꯇꯥꯔꯝꯃꯤ꯫ ꯀꯥꯗꯩ ꯄ꯭ꯔꯞ ꯄ꯭ꯔꯞ ꯊꯣꯔꯛꯇꯨꯅ ꯃꯥꯡꯒꯣꯜ ꯃꯩꯗꯨ ꯊꯥꯟꯒꯠꯂꯤ꯫ ꯖꯦꯀꯕ ꯃꯩ ꯊꯥꯜꯂꯛꯄꯗꯩ ꯒꯥꯔꯤꯗꯣ ꯄ꯭ꯔꯞ ꯄ꯭ꯔꯞ ꯊꯧꯈ꯭ꯔꯦ꯫ ꯁ꯭ꯋꯤꯇꯤ ꯁꯨꯃꯥꯡꯗꯩ ꯄꯣꯠ ꯑꯃ ꯇꯥꯔꯤꯕꯗꯨ ꯎꯔꯛꯏ꯫ ꯇꯞꯅ ꯃꯅꯥꯛꯇ ꯆꯪꯁꯤꯟꯗꯨꯅ ꯃꯌꯣꯝꯗꯨ ꯌꯦꯡꯂꯨꯏ꯫ ꯄꯩꯁꯥ ꯉꯥꯛꯇ ꯑꯣꯏꯔꯝꯕꯗꯨꯗ ꯆꯦꯗꯨ ꯁꯠ ꯐꯥꯛꯇꯣꯛꯏ꯫ "ꯑꯩꯅ ꯅꯪꯕꯨ ꯃꯔꯨꯞ ꯑꯃꯒꯨꯝ ꯁꯦꯝꯒꯅꯤ ꯋꯥꯁꯛꯈꯤꯕꯅꯤ꯫ ꯁ꯭ꯋꯤꯇꯤ, ꯅꯪ ꯆꯠꯂꯣ꯫ ꯑꯩꯗꯤ ꯃꯐꯝ ꯑꯃꯗ ꯂꯥꯞꯅ ꯂꯩꯈ꯭ꯔꯒꯦ꯫ ꯑꯗꯨꯕꯨ ꯅꯪꯒꯤ ꯗꯔꯀꯥꯔ ꯑꯣꯏꯕ ꯄꯩꯁꯥꯈꯩ ꯑꯩꯅ ꯊꯥꯔꯛꯀꯅꯤ꯫ ꯑꯩ ꯌꯥꯎꯗ꯭ꯔꯦ ꯍꯥꯏꯗꯨꯅ ꯋꯥꯔꯧꯅꯨꯀꯣ꯫ ꯁꯛꯊꯤꯕꯤ, ꯑꯐꯕꯤ, ꯅꯨꯡꯁꯤꯕꯤ, ꯅꯪꯒꯤ ꯃꯔꯨꯞ ꯏꯔꯨꯖꯗꯅ ꯍꯩꯕꯤ ꯇꯩꯕ ꯖꯦꯀꯕ꯫" ꯁ꯭ꯋꯤꯇꯤ ꯆꯤꯊꯤꯗꯨ ꯄꯥꯔꯒ ꯁꯨꯃꯥꯡꯗꯨꯗ ꯄꯦꯟꯅ ꯃꯈꯣꯡ ꯇꯤꯡꯊꯣꯛꯇꯨꯅ ꯀꯞꯄꯤ꯫ ꯃꯕꯨꯡ ꯊꯣꯔꯛꯏ꯫ ꯃꯆꯟꯒꯤ ꯃꯇꯧꯗꯨ ꯎꯕꯗ ꯄꯥꯈꯠꯅ, "ꯊꯣꯏꯕꯤ!" ꯁ꯭ꯋꯤꯇꯤ ꯃꯕꯨꯡ ꯎꯕꯗ ꯑꯃꯨꯛꯀꯁꯨ ꯀꯞꯄꯤ꯫ "ꯇꯥꯇꯣꯟ!" ꯇꯣꯅꯤꯅ, "ꯃꯆꯟꯕꯨ ꯀꯩꯗꯧꯔꯒꯦ?" "ꯖꯦꯀꯕꯅ ꯄꯩꯁꯥꯁꯤ ꯄꯤꯔꯝꯃꯦ, ꯑꯗꯨꯒ ꯃꯥꯗꯤ ꯂꯥꯞꯅ ꯃꯐꯝ ꯑꯃꯗ ꯆꯠꯈ꯭ꯔꯒꯦ ꯍꯥꯏꯌꯦ꯫ ꯇꯥꯇꯣꯟ, ꯑꯩꯒꯤ ꯏꯃꯥꯟꯅꯕꯤ ꯑꯕꯦꯝ ꯀꯧꯕꯤ ꯑꯃ ꯂꯩ꯫ ꯖꯦꯀꯕꯅ ꯌꯥꯝ ꯅꯨꯡꯁꯤꯖꯕꯅꯦ, ꯑꯗꯨꯕꯨ ꯃꯥꯒꯤ ꯕꯦꯁ ꯐ꯭ꯔꯦꯟꯅꯁꯨ ꯅꯨꯡꯁꯤꯔꯝꯕꯩ ꯃꯔꯨꯞꯇꯨꯗ ꯀꯠꯊꯣꯛꯂꯝꯃꯦ꯫ ꯃꯥꯒꯤ ꯃꯔꯨꯞ ꯔꯣꯖꯔꯗꯨꯅ ꯑꯃꯨꯛ ꯖꯦꯀꯣꯕꯀꯤꯗꯃꯛ ꯑꯕꯦꯝꯗ ꯋꯥꯔꯤ ꯄꯨꯝꯕ ꯂꯤꯗꯨꯅ ꯍꯥꯏꯖꯔꯁꯤ ꯍꯥꯏꯅꯈꯤꯕꯅꯦ ꯍꯌꯦꯡꯁꯦ꯫ ꯑꯗꯨꯕꯨ ꯍꯌꯦꯡ ꯌꯧꯗ꯭ꯔꯤꯉꯩꯗ ꯖꯦꯀꯣꯕ ꯂꯣꯠꯈ꯭ꯔꯦ, ꯇꯥꯇꯣꯟ꯫" ꯇꯣꯅꯤꯅ ꯃꯆꯟꯕꯨ ꯀꯣꯟꯁꯤꯟꯕꯤ꯫ "ꯊꯣꯏꯕꯤ, ꯑꯗꯨꯒ ꯏꯆꯟꯅ ꯊꯃꯣꯏ ꯁꯣꯛꯅ ꯀꯞꯂꯤꯕ ꯀꯩꯒꯤꯅꯣ?" "ꯇꯥꯇꯣꯟ, ꯖꯦꯀꯣꯕ ꯔꯣꯖꯔ ꯑꯩꯒꯤꯗꯤ ꯀ꯭ꯂꯥꯁ 1ꯗꯩ ꯇꯝꯃꯤꯟꯅꯔꯛꯄ ꯑꯁꯦꯡꯕ ꯃꯔꯨꯞꯅꯦ꯫ ꯃꯈꯣꯏ ꯑꯅꯤꯃꯛ ꯋꯥꯍꯟꯅꯤꯡꯗꯤꯌꯦ꯫ ꯀꯩꯁꯨ ꯈꯪꯖꯗ꯭ꯔꯤꯕꯤ, ꯉꯔꯥꯡꯗ ꯇꯤꯟꯅꯔꯕꯁꯨ ꯌꯥꯝꯅ ꯆꯝꯖꯕꯤ ꯑꯕꯦꯝꯅꯗꯤ ꯃꯈꯣꯏ ꯑꯅꯤꯃꯛꯄꯨ ꯃꯔꯨꯞꯀꯨꯝꯅ ꯈꯟꯕꯅꯦ꯫ ꯃꯍꯥꯛꯅ ꯑꯁꯦꯡꯕ ꯈꯪꯂꯛꯄ ꯃꯤꯀꯨꯞꯇꯅ ꯑꯃꯨꯛ ꯀꯔꯤ ꯑꯣꯏꯔꯛꯀꯅꯤ?" ꯇꯣꯅꯤꯅ, "ꯊꯣꯏꯕꯤ, ꯅꯪ ꯁꯤꯗ ꯀꯨꯏꯅ ꯂꯩꯕ ꯌꯥꯔꯣꯏ꯫ ꯏꯃꯥꯁꯨ ꯄꯨꯈ꯭ꯔꯁꯦ, ꯃꯁꯥꯁꯦ ꯂꯥꯌꯦꯡꯕ ꯑꯣꯏꯅ꯫ ꯇꯥꯃꯣꯁꯨ ꯄꯥꯎ ꯐꯥꯎꯅꯔꯦ꯫ ꯍꯌꯦꯡ ꯂꯥꯛ 3 ꯑꯦꯀꯥꯎꯟꯗ ꯍꯥꯞꯂꯛꯀꯅꯤ꯫ ꯆꯠꯈ꯭ꯔꯁꯦ꯫ ꯏꯆꯟ ꯃꯇꯣꯝꯇꯅꯦ꯫ ꯅꯪ ꯑꯁꯨꯝꯅ ꯃꯌꯥꯝꯒꯤꯗꯃꯛ ꯋꯥꯗꯨꯅ ꯅꯁꯥꯕꯨ ꯃꯥꯡꯍꯟꯖꯅꯕ ꯍꯣꯠꯅꯒꯅꯨ꯫ ꯃꯗꯣ ꯇꯥꯇꯣꯟ ꯄꯥꯝꯗꯦ꯫ ꯅꯁꯥꯁꯨ ꯁꯣꯟꯕꯅꯦ꯫ ꯑꯗꯨꯝꯕ ꯈꯟꯖꯤꯟꯒꯅꯨ꯫ ꯂꯥꯛꯑꯣ, ꯏꯃꯨꯡ ꯆꯪꯂꯁꯤ꯫ ꯅꯪ ꯃꯔꯨꯞꯅ ꯅꯨꯡꯁꯤꯅ ꯄꯤꯔꯛꯄ ꯄꯩꯁꯥꯁꯦ ꯄꯨꯟꯁꯤꯗ ꯀꯥꯎꯒꯅꯨ꯫ ꯃꯥꯏ ꯄꯥꯛꯅꯕ ꯍꯣꯠꯅꯗꯨꯅ ꯃꯇꯝ ꯑꯃꯗ ꯑꯃꯨꯛ ꯃꯇꯦꯡ ꯄꯥꯡꯈꯣ꯫" ꯁ꯭ꯋꯤꯇꯤ ꯃꯄꯤꯗꯨ ꯇꯩꯊꯣꯛꯂꯒ, "ꯍꯣꯏ, ꯇꯥꯇꯣꯟ꯫" "ꯏꯃꯥꯁꯨ ꯃꯁꯥ ꯀꯌꯥ ꯅꯨꯡꯉꯥꯏꯇꯦ ꯍꯥꯏꯕꯅꯤ꯫ ꯅꯪꯅ ꯁꯨꯝꯅ ꯋꯥꯕ ꯍꯧꯈ꯭ꯔꯗꯤ ꯏꯃꯥꯅ ꯑꯃꯨꯛꯀ ꯍꯦꯟꯅ ꯁꯣꯟꯖꯤꯟꯈꯤꯅꯤ꯫ ꯒ꯭ꯌꯥꯟ ꯇꯥꯎ, ꯊꯣꯏꯕꯤ꯫" "ꯀꯞꯄꯔꯣꯏ ꯑꯃꯨꯛ ꯍꯟꯅ, ꯋꯥꯔꯔꯣꯏ ꯀꯅꯥꯒꯤꯁꯨ꯫" ꯑꯁꯨꯝꯅ ꯅꯨꯃꯤꯠꯇꯨ ꯍꯧꯈ꯭ꯔꯦ꯫ ꯆꯅꯨꯍꯣꯏꯗꯤ ꯃꯆꯥꯅꯨꯄꯤꯗꯨ SIꯗ ꯆꯦꯜꯂꯕꯅꯤ ꯍꯥꯏꯗꯨꯅ ꯌꯥꯝꯅ ꯍꯔꯥꯎꯖꯔꯝꯃꯤ꯫ ꯆꯠꯅꯕꯤ ꯃꯇꯨꯡ ꯏꯟꯅ ꯔꯣꯕꯥꯔꯠ ꯍꯣꯏꯒꯤ ꯑꯍꯜꯉꯩ ꯍꯥꯏꯗꯣꯛꯄ ꯂꯥꯛꯂꯝꯃꯤ꯫ ꯂꯤꯁꯨ ꯋꯥꯀꯤꯡ ꯆꯦꯜꯂꯨꯔꯒ ꯒꯦꯠ ꯃꯌꯥꯗꯨ ꯅꯥꯄꯤ ꯍꯧꯔꯦꯅ ꯁꯦꯡꯗꯣꯛꯂꯝꯕꯅꯤ꯫ ꯆꯥꯎꯈ꯭ꯔꯕ ꯁꯨꯃꯥꯡꯗꯨ ꯂꯤꯅ ꯑꯅꯝꯕ ꯁꯤꯠ ꯁꯦꯡꯕꯅꯤ꯫ ꯑꯍꯜ ꯑꯃꯅ, "ꯏꯕꯨꯡꯉꯣ, ꯀꯩꯅꯣꯝꯇ꯫" ꯂꯤꯅ, "ꯌꯥꯅꯤ, ꯀꯔꯤ?" "ꯌꯨꯝꯅꯥꯝ ꯏꯕꯣꯍꯜ ꯍꯣꯏꯒꯤ ꯌꯨꯝꯁꯤꯕꯨ, ꯑꯣꯍꯣ, ꯑꯥꯗ ꯎꯔꯤꯕ ꯍꯩꯅꯧ ꯄꯥꯝꯕꯤꯁꯦ, ꯑꯁꯤꯒꯤ ꯀꯣꯟꯊꯣꯡꯁꯤꯗ ꯆꯪꯂꯒ ꯔꯪ ꯑꯁꯪꯕ ꯍꯥꯏꯕ ꯌꯨꯝꯗꯨꯅꯤ꯫" "ꯑꯣꯍꯣ, ꯌꯥꯝ ꯅꯨꯡꯉꯥꯏꯖꯔꯦ꯫ ꯃꯥꯃ, ꯍꯥꯏꯗꯣꯛꯄ ꯂꯥꯛꯄꯤꯕ꯭ꯔꯥ?" ꯑꯍꯜꯗꯨꯅ, "ꯑꯍꯣꯏ, ꯑꯍꯣꯏ, ꯁꯣꯝꯗ ꯐꯝꯂꯤꯕ ꯑꯍꯜꯁꯤꯒꯤ ꯂꯩꯈꯤꯗ꯭ꯔꯕ ꯃꯌꯥꯝꯕꯒꯤ ꯃꯆꯥꯅꯨꯄꯥꯗꯨꯒꯤ ꯍꯥꯏꯗꯣꯛꯄ ꯂꯥꯛꯄꯅꯤ꯫" "ꯑꯣ, ꯑꯣ, ꯃꯆꯥꯅꯨꯄꯤ ꯑꯅꯤꯁꯨꯕꯅꯤ꯫" "ꯑꯧ, ꯑꯧ, ꯁꯨꯏ ꯍꯥꯏꯌꯦ, ꯑꯇꯣꯝꯕꯤꯗꯨꯅꯤ꯫ ꯐꯔꯦ, ꯐꯔꯦ, ꯆꯪꯂꯨꯈꯤꯒꯦꯀꯣ꯫" ꯑꯗꯨ ꯍꯥꯏꯔꯒ ꯑꯍꯜꯉꯩꯗꯨ ꯆꯠꯈ꯭ꯔꯦ꯫ ꯂꯤ ꯃꯈꯨꯠꯇ ꯄꯥꯏꯔꯤꯕ ꯌꯣꯠꯇꯨ ꯇꯥꯈꯤꯕ ꯈꯪꯍꯧꯗꯦ꯫ ꯃꯥꯒꯤ ꯃꯇꯧꯗꯨ ꯔꯣꯀꯤꯅ ꯎꯔꯗꯨꯅ ꯃꯊꯛꯇꯩ ꯂꯛꯅꯔꯛꯏ꯫ "ꯑꯉꯛꯄ ꯊꯧꯗꯣꯛꯅꯤ, ꯂꯣꯏꯅ ꯀꯥꯏꯅꯔꯦ꯫ ꯀꯥꯏꯅꯗ꯭ꯔꯤꯁꯦ ꯑꯩꯈꯣꯏ ꯏꯔꯤꯛꯀ ꯑꯦꯂꯤꯅꯥ ꯍꯥꯏꯕ꯭ꯔꯥ, ꯑꯗꯨꯈꯛ ꯉꯥꯏꯔꯦ꯫" ꯂꯤ ꯌꯣꯠꯇꯨ ꯄꯥꯏꯔꯒ ꯒꯦꯠꯇꯨ ꯅꯥꯀꯟ ꯑꯃꯅ ꯉꯥꯁꯤꯜꯂꯝꯃꯒ ꯃꯌꯨꯝ ꯆꯪꯈ꯭ꯔꯦ꯫ ꯃꯥꯒꯤ ꯀꯥꯗ ꯀꯥꯈꯠꯂꯒ ꯊꯣꯡꯗꯨ ꯂꯣꯟꯁꯤꯟꯈ꯭ꯔꯦ꯫ ꯃꯄꯨꯟꯁꯤꯗ ꯅꯨꯄꯤ ꯑꯃ ꯐꯥꯎꯕ ꯍꯟꯅ ꯌꯦꯡꯖꯗ꯭ꯔꯤꯕ ꯅꯨꯄꯥꯅꯤ꯫ ꯅꯣꯛꯃꯤ ꯅꯣꯛꯃꯤ ꯃꯄꯤꯗꯨ ꯇꯥꯔꯛꯏ꯫ "ꯆꯅꯥꯎ, ꯅꯨꯡꯉꯥꯏꯅ ꯂꯩꯌꯨꯀꯣ꯫" ꯄꯨꯡ 10 ꯇꯥꯔꯛꯄ ꯑꯗꯨꯋꯥꯏꯗ ꯔꯣꯖꯔꯗꯤ ꯍꯥꯏꯅꯈꯤꯕꯒꯤ ꯃꯇꯨꯡ ꯏꯟꯅ ꯁ꯭ꯋꯤꯇꯤ ꯍꯣꯏꯗ ꯂꯥꯛꯏ꯫ ꯃꯄꯥꯟꯗ ꯁꯣ ꯑꯆꯧꯕ ꯑꯃꯅ ꯒꯦꯠꯇꯨ ꯂꯣꯜꯂꯝꯃꯤ꯫ ꯑꯗꯥꯏꯗ ꯂꯥꯛꯄ ꯑꯍꯜ ꯑꯃꯗ, "ꯅꯦꯅꯦ, ꯁ꯭ꯋꯤꯇꯤ ꯍꯣꯏ ꯂꯣꯏꯅ ꯆꯠꯊꯣꯛꯈꯤꯕ꯭ꯔꯥ?" ꯅꯨꯄꯤꯗꯨꯅ, "ꯑꯩꯁꯨ ꯍꯧꯖꯤꯛ ꯋꯥꯏꯗ ꯈꯪꯉꯤ, ꯃꯈꯣꯏ ꯃꯃꯥꯁꯨ ꯃꯕꯨꯡꯁꯨ ꯕꯦꯡꯒ꯭ꯂꯣꯔꯗ ꯆꯠꯈ꯭ꯔꯦ ꯍꯥꯏꯅꯦ꯫" "ꯄꯨꯡ ꯀꯌꯥꯒꯤ ꯐ꯭ꯂꯥꯏꯠ ꯑꯣꯏꯕꯤꯔꯕꯅꯣ?" "ꯑꯗꯨꯗꯤ ꯈꯪꯗ꯭ꯔꯦꯅꯦ, ꯑꯩꯒꯤ ꯏꯆꯥꯅꯨꯄꯥꯒꯤ ꯚꯦꯟꯗ ꯊꯤꯟꯈꯤꯕꯅꯤ, ꯉꯥꯏꯍꯥꯛ ꯑꯣꯏꯔꯦ꯫" ꯔꯣꯖꯔ ꯈꯨꯗꯥꯡ ꯘꯔꯤꯗꯨ ꯌꯦꯡꯉꯤ꯫ "ꯐꯔꯦꯅꯦꯅꯦ, ꯑꯩ ꯆꯠꯂꯨꯈꯤꯒꯦ꯫" ꯔꯣꯖꯔ ꯃꯁꯥꯗꯨ ꯏꯊꯛ ꯊꯛꯀꯠꯂꯤ꯫ "ꯑꯣ, ꯁ꯭ꯋꯤꯇꯤ, ꯅꯪꯒꯤ ꯅꯨꯡꯁꯤꯕꯕꯨ ꯂꯣꯠꯇꯨꯅ ꯆꯠꯈ꯭ꯔꯕ?" ꯔꯣꯖꯔ ꯖꯦꯀꯣꯕꯇ ꯐꯣꯟ ꯇꯧꯏ, ꯑꯗꯨꯕꯨ ꯄꯥꯏꯕꯤꯔꯛꯇ꯭ꯔꯦ꯫ ꯑꯕꯦꯝꯗ ꯑꯃꯨꯛ ꯀꯣꯜ ꯇꯧꯖꯩ, ꯁ꯭ꯋꯤꯆ ꯑꯣꯐ ꯍꯥꯏꯔꯛꯏ꯫ ꯔꯣꯖꯔ ꯒꯥꯔꯤꯗꯨ ꯀꯟꯅ ꯊꯧꯔꯒ ꯑꯦꯌꯥꯔꯄꯣꯔꯠꯇ ꯂꯥꯛꯏ꯫ ꯐ꯭ꯂꯥꯏꯠ ꯑꯃ ꯄꯥꯏꯔꯛꯄ ꯃꯈꯣꯜ ꯇꯥꯔꯝꯃꯤ꯫ ꯔꯣꯖꯔ ꯃꯅꯨꯡ ꯆꯪꯕꯩ ꯇꯤꯀꯦꯠ ꯀꯛꯂꯒ ꯄ꯭ꯔꯞ ꯄ꯭ꯔꯞ ꯆꯪꯂꯛꯏ꯫ ꯂꯥꯞꯅ ꯁ꯭ꯋꯤꯇꯤ ꯆꯪꯒꯦ ꯇꯧꯕꯗ ꯎꯔꯛꯏ꯫ ꯔꯣꯖꯔ ꯀꯟꯅ, "ꯁ꯭ꯋꯤꯇꯤ!" ꯁ꯭ꯋꯤꯇꯤ ꯁꯠ ꯑꯣꯟꯊꯣꯔꯛꯏ꯫ ꯃꯄꯤ ꯏꯔꯥ ꯏꯍꯧꯔꯒ ꯃꯃꯣꯟ ꯅꯣꯛꯇꯨꯅ ꯃꯈꯨꯠ ꯍꯥꯏꯔꯛꯏ꯫ ꯔꯣꯖꯔ ꯁ꯭ꯋꯤꯇꯤꯅ ꯖꯦꯀꯣꯕ ꯅꯨꯡꯁꯤꯕꯗꯨ ꯐꯣꯡꯗꯣꯛꯇꯅ ꯆꯠꯈꯤꯕꯗꯨꯅ ꯃꯥꯁꯨ ꯊꯃꯣꯏ ꯀꯥꯏꯅ ꯀꯞꯄꯤ꯫ ꯃꯄꯤꯗꯨ ꯇꯞ ꯇꯞ ꯇꯥꯔꯛꯂꯒ ꯃꯈꯨꯠ ꯊꯥꯡꯒꯠꯂꯒ ꯕꯥꯏ ꯕꯥꯏ ꯇꯧꯔꯝꯃꯤ꯫ ꯔꯣꯖꯔꯅ, "ꯁ꯭ꯋꯤꯇꯤ, you are so sweet. ꯅꯪꯃꯨꯛ ꯐꯕ ꯆꯝꯕ ꯅꯨꯄꯤ ꯑꯝꯇ ꯊꯦꯡꯅꯔꯛꯇꯦ꯫ ꯂꯩꯔꯝꯒꯅꯤꯁꯨ ꯈꯜꯂꯨꯗꯦ꯫ ꯅꯨꯡꯉꯥꯏꯅ ꯂꯩꯌꯨꯀꯣ, ꯑꯅꯥ ꯑꯌꯦꯛ ꯌꯥꯎꯒꯅꯨ꯫ ꯅꯪꯒꯤ ꯅꯨꯡꯁꯤꯕꯕꯨ ꯃꯔꯨꯞ ꯑꯣꯏꯅ ꯏꯀꯥꯏ ꯈꯨꯝꯅꯩ꯫ ꯑꯗꯨꯕꯨ ꯖꯦꯀꯣꯕꯀꯤ ꯑꯄꯥꯝꯕ ꯑꯅꯤꯡꯕꯁꯦ ꯊꯨꯡꯍꯜꯂꯁꯦ, ꯅꯠꯇ꯭ꯔꯗꯤ ꯂꯣꯏꯅ ꯑꯋꯥꯐꯝꯗ ꯑꯣꯏꯔꯅꯤ꯫" ꯔꯣꯖꯔ ꯃꯄꯤꯗꯨ ꯇꯩꯊꯣꯛꯂꯒ ꯇꯞꯅ ꯊꯣꯔꯛꯏ꯫ ꯄꯥꯔꯛ ꯇꯧꯐꯝꯗꯩ ꯒꯥꯔꯤꯗꯨ ꯇꯣꯡꯈꯠꯂꯒ ꯃꯆꯤꯟ ꯈꯨꯝꯂꯒ ꯄꯦꯟꯅ ꯀꯞꯆꯩ꯫ ꯚꯥꯏ, ꯅꯪꯕꯨ ꯊꯃꯣꯏ ꯁꯦꯡꯅ ꯅꯨꯡꯁꯤꯕꯤ ꯁ꯭ꯋꯤꯇꯤ ꯆꯠꯈ꯭ꯔꯦ꯫ ꯅꯪꯅ ꯅꯨꯡꯁꯤꯖꯔꯤꯕ ꯑꯕꯦꯝꯁꯦ ꯅꯐꯝꯗ ꯁꯤꯟꯅꯔꯒꯦ꯫ ꯑꯗꯨꯕꯨ ꯍꯪꯈꯤꯒꯦ, ꯋꯥꯍꯪ ꯑꯃꯇꯪ꯫ ꯀꯔꯝꯕ ꯄꯥꯝꯒꯦ?